ꯌꯥꯝ ꯅꯨꯡꯉꯥꯏꯔꯦ. ꯀꯤꯒꯅꯨ ꯊꯥꯗ ꯊꯥꯖꯧ ꯍꯥꯏꯕ ꯍꯤꯔꯝꯗ ꯏꯁꯣꯔꯒꯤ ꯋꯥꯍꯩ ꯇꯦꯜꯂꯝꯅ ꯅꯩꯅꯃꯤꯟꯅꯁꯤ. ꯃꯥꯛꯅ ꯂꯦꯡꯕ ꯑꯐꯕ ꯄꯥꯎ ꯄꯟꯗꯨꯞ 5ꯗꯒꯤ ꯏꯁꯣꯔꯒꯤ ꯋꯥꯍꯩ ꯇꯥꯃꯤꯟꯅꯒꯅꯤ. ꯃꯥꯛ ꯄꯟꯗꯨꯞ 5 ꯈꯔ ꯁꯥꯡꯅ ꯇꯥꯃꯤꯟꯅꯁꯤ. ꯃꯥꯛ ꯄꯟꯗꯨꯞ 5 ꯄꯗ 12ꯗꯒꯤ 14ꯁꯤ ꯍꯥꯟꯅ ꯇꯥꯃꯤꯟꯅꯁꯤ. ꯑꯃꯍꯦꯛꯁꯨꯡ ꯌꯤꯁꯨꯅ ꯍꯤꯗ ꯑꯃꯨꯛ ꯋꯥꯡꯃ ꯂꯥꯟꯊꯣꯛꯈꯤꯕꯗ ꯃꯤꯌꯥꯝ ꯌꯥꯝꯅ ꯏꯕꯨꯡꯉꯣꯒꯤ ꯃꯐꯝꯗ ꯇꯤꯜꯂꯦ. ꯑꯃꯁꯨꯡ ꯏꯕꯨꯡꯉꯣꯅ ꯁꯃꯨꯗ꯭ꯔ ꯃꯄꯥꯟꯗ ꯂꯩꯔꯝꯃꯤ. ꯑꯃꯁꯨꯡ ꯂꯣꯏꯁꯪꯒꯤ ꯋꯥꯌꯦꯜ ꯊꯧꯗꯥꯕ ꯃꯄꯨꯁꯤꯡꯒꯤ ꯖꯥꯏꯔ ꯀꯧꯕ ꯃꯤ ꯑꯃ ꯂꯥꯛꯏ. ꯑꯗꯨꯒ ꯏꯕꯨꯡꯉꯣꯕꯨ ꯎꯕꯗ ꯏꯕꯨꯡꯉꯣꯒꯤ ꯈꯨꯌꯥꯗ ꯇꯨꯊꯖꯔꯦ. ꯑꯃꯁꯨꯡ ꯃꯍꯥꯛꯅ ꯌꯥꯝꯅ ꯅꯣꯟꯖꯅ ꯍꯥꯏꯖꯩ, ꯑꯩꯒꯤ ꯏꯆꯥꯅꯨꯄꯤ ꯑꯄꯤꯁꯛ ꯁꯤꯒꯗꯧꯔꯦ. ꯃꯍꯥꯛ ꯐꯗꯨꯅ ꯍꯤꯡꯅꯅꯕ ꯏꯕꯨꯡꯉꯣꯅ ꯂꯦꯡꯕꯤꯔꯛꯇꯨꯅ ꯃꯍꯥꯛꯀꯤ ꯃꯊꯛꯇ ꯏꯕꯨꯡꯉꯣꯒꯤ ꯈꯨꯠ ꯊꯝꯕꯤꯌꯨ. ꯑꯗꯨꯒ ꯏꯕꯨꯡꯉꯣꯅ ꯃꯍꯥꯛꯀ ꯂꯣꯏꯅꯅ ꯂꯦꯡꯈ꯭ꯔꯦ. ꯑꯃꯁꯨꯡ ꯃꯤꯌꯥꯝ ꯌꯥꯝꯅ ꯏꯕꯨꯡꯉꯣꯒꯤ ꯇꯨꯡ ꯏꯟꯈꯤꯗꯨꯅ ꯏꯕꯨꯡꯉꯣꯕꯨ ꯑꯣꯝꯁꯤꯜꯂꯝꯃꯤ. ꯃꯈꯥꯗ ꯄꯗ 35ꯗꯒꯤ ꯑꯃꯨꯛ ꯇꯥꯃꯤꯟꯅꯁꯤ. ꯏꯕꯨꯡꯉꯣꯅ ꯉꯥꯡꯂꯤꯉꯩꯃꯛꯇꯗ ꯂꯣꯏꯁꯪꯒꯤ ꯋꯥꯌꯦꯜ ꯊꯧꯗꯥꯕ ꯃꯄꯨ ꯑꯗꯨꯒꯤ ꯌꯨꯝꯗꯒꯤ ꯃꯈꯣꯏꯅ ꯂꯥꯛꯇꯨꯅ ꯍꯥꯏꯔꯦ, ꯅꯍꯥꯛꯀꯤ ꯅꯆꯥꯅꯨꯄꯤ ꯁꯤꯔꯦ. ꯅꯪꯅ ꯒꯨꯔꯨꯕꯨ ꯀꯔꯤꯒꯤ ꯑꯃꯨꯛ ꯋꯥꯍꯜꯂꯤꯕꯅꯣ? ꯇꯧꯏꯒꯨꯝꯕꯁꯨꯡ ꯉꯥꯡꯂꯤꯕ ꯋꯥ ꯑꯗꯨ ꯇꯥꯁꯟꯅꯗꯅ ꯌꯤꯁꯨꯅ ꯂꯣꯏꯁꯪꯒꯤ ꯋꯥꯌꯦꯜ ꯊꯧꯗꯥꯕ ꯃꯄꯨ ꯑꯗꯨꯗ ꯍꯥꯏ, ꯀꯤꯒꯅꯨ, ꯊꯥꯗ ꯊꯥꯖꯧ. ꯑꯃꯁꯨꯡ ꯄꯤꯇꯔ, ꯖꯥꯀꯣꯕ ꯑꯃꯁꯨꯡ ꯖꯥꯀꯣꯕꯀꯤ ꯃꯅꯥꯎ ꯖꯣꯍꯥꯟ ꯅꯠꯇꯅ ꯏꯕꯨꯡꯉꯣꯅ ꯀꯅꯥ ꯑꯃꯠꯇꯕꯨ ꯏꯕꯨꯡꯉꯣꯒ ꯂꯣꯏꯅꯅ ꯇꯨꯡ ꯏꯟꯅꯕ ꯌꯥꯕꯤꯗ꯭ꯔꯦ. ꯑꯗꯨꯒ ꯃꯈꯣꯏꯅ ꯂꯣꯏꯁꯪꯒꯤ ꯋꯥꯌꯦꯜ ꯊꯧꯗꯥꯕ ꯃꯄꯨꯒꯤ ꯌꯨꯝꯗ ꯊꯨꯡꯂꯕꯗ ꯏꯕꯨꯡꯉꯣꯅ ꯏꯅꯤꯟ ꯅꯤꯟꯕ ꯑꯗꯨꯒ ꯀꯞꯂꯤꯕ ꯑꯃꯁꯨꯡ ꯌꯥꯝꯅ ꯇꯦꯡꯊꯥꯔꯤꯕꯁꯤꯡꯕꯨ ꯌꯦꯡꯉꯤ. ꯑꯃꯁꯨꯡ ꯏꯕꯨꯡꯉꯣꯅ ꯂꯦꯡꯁꯤꯜꯂꯛꯄꯗ ꯃꯈꯣꯏꯗ ꯍꯥꯏ, ꯅꯈꯣꯏꯅ ꯀꯔꯤꯒꯤ ꯏꯅꯤꯟ ꯅꯤꯜꯂꯤꯕꯒꯦ ꯑꯃꯁꯨꯡ ꯀꯞꯂꯤꯕꯒꯦ? ꯑꯉꯥꯡꯗꯤ ꯁꯤꯗꯦ, ꯇꯨꯝꯂꯤꯕꯅꯤ. ꯑꯃꯁꯨꯡ ꯃꯈꯣꯏꯅ ꯏꯕꯨꯡꯉꯣꯕꯨ ꯎꯁꯤꯠꯇꯅ ꯅꯣꯛꯅꯩ. ꯑꯗꯨꯕꯨ ꯏꯕꯨꯡꯉꯣꯅ ꯃꯈꯣꯏ ꯄꯨꯝꯅꯃꯛꯄꯨ ꯇꯥꯟꯊꯣꯛꯂꯒ ꯑꯉꯥꯡꯒꯤ ꯃꯄꯥ ꯃꯃꯥ ꯑꯃꯁꯨꯡ ꯏꯕꯨꯡꯉꯣꯒ ꯂꯣꯏꯅꯕꯁꯤꯡꯕꯨ ꯄꯨꯗꯨꯅ ꯑꯉꯥꯡ ꯑꯗꯨ ꯂꯩꯕ ꯃꯐꯝꯗ ꯂꯦꯡꯁꯤꯜꯂꯦ. ꯑꯗꯨꯒ ꯏꯕꯨꯡꯉꯣꯅ ꯑꯉꯥꯡ ꯑꯗꯨꯒꯤ ꯃꯈꯨꯠ ꯄꯥꯏꯈꯠꯇꯨꯅ ꯃꯉꯣꯟꯗ ꯍꯥꯏ, ꯇꯥꯂꯤꯊꯥ ꯀꯨꯃꯤ, ꯋꯥ ꯑꯁꯤ ꯍꯟꯗꯣꯛꯄꯗ ꯏꯕꯦꯝꯃ, ꯑꯩꯅ ꯅꯉꯣꯟꯗ ꯍꯥꯏꯔꯤ, ꯍꯧꯒꯠꯂꯨ ꯍꯥꯏꯕꯅꯤ. ꯑꯃꯁꯨꯡ ꯈꯨꯗꯛ ꯑꯗꯨꯃꯛꯇꯗ ꯅꯨꯄꯤ ꯃꯆꯥ ꯑꯗꯨꯅ ꯍꯧꯒꯠꯇꯨꯅ ꯀꯣꯏꯆꯠ ꯆꯠꯂꯦ, ꯃꯔꯝꯗꯤ ꯃꯍꯥꯛ ꯆꯍꯤ 12 ꯁꯨꯔꯕꯤꯅꯤ. ꯑꯃꯁꯨꯡ ꯈꯨꯗꯛ ꯑꯗꯨꯗ ꯃꯈꯣꯏꯅ ꯌꯥꯝꯅ ꯏꯉꯛ ꯉꯛꯂꯦ. ꯄꯥꯊꯣꯛꯇꯨꯅ ꯇꯥꯃꯤꯟꯅꯈ꯭ꯔꯕ ꯋꯥꯍꯩ ꯇꯥꯈ꯭ꯔꯕ ꯑꯩꯈꯣꯏ ꯄꯨꯝꯅꯃꯛꯀꯤꯗꯃꯛ ꯏꯁꯣꯔꯅ ꯕꯣꯔ ꯄꯤꯅꯕꯤꯕ ꯑꯣꯏꯁꯅꯨ. ꯑꯥꯃꯦꯟ. ꯏꯁꯣꯔꯗ ꯍꯥꯏꯖꯁꯤ. ꯃꯇꯤꯛ ꯃꯒꯨꯟ ꯆꯥꯎꯔꯕ ꯏꯉꯝꯗ ꯉꯝꯕ ꯏꯄꯥ ꯏꯁꯣꯔ, ꯅꯍꯥꯛꯅ ꯑꯆꯥ ꯃꯇꯝ ꯄꯤꯅꯕꯤꯔꯦ. ꯏꯄꯥ, ꯅꯍꯥꯛꯄꯨ ꯊꯥꯒꯠꯆꯩ. ꯑꯩꯈꯣꯏꯒꯤ ꯄ꯭ꯔꯚꯨꯒꯤ ꯁꯦꯡꯂꯕ ꯅꯨꯃꯤꯠ ꯑꯁꯤꯗ ꯅꯍꯥꯛꯀꯤ ꯑꯁꯦꯡꯕ ꯅꯤꯡꯅꯁꯪ ꯑꯁꯤꯗ ꯏꯄꯥ, ꯅꯍꯥꯛꯀꯤ ꯋꯥꯍꯩꯗꯒꯤ ꯑꯩꯈꯣꯏꯅ ꯏꯟꯅꯃꯤꯟꯅꯒꯗꯧꯔꯤ. ꯏꯄꯥ, ꯅꯍꯥꯛꯅ ꯄꯥꯡꯕꯤꯌꯨ. ꯅꯍꯥꯛꯀꯤ ꯄꯥꯡꯕꯤꯕ ꯌꯥꯎꯗꯅ ꯑꯩꯈꯣꯏꯅ ꯇꯧꯕ ꯉꯝꯕ ꯀꯔꯤꯁꯨ ꯂꯩꯇꯦ. ꯃꯔꯝ ꯑꯗꯨꯅ ꯏꯄꯥ, ꯍꯥꯏꯗꯣꯛꯆꯒꯗꯧꯔꯤꯕ ꯅꯆꯥ ꯑꯩꯍꯥꯛꯄꯨꯁꯨ ꯅꯍꯥꯛꯅ ꯂꯣꯏꯅꯕꯤꯌꯨ. ꯑꯩꯒꯤ ꯆꯤꯟ, ꯂꯩ, ꯄꯨꯛꯅꯤꯡ, ꯋꯥꯈꯜ ꯅꯍꯥꯛꯅ ꯁꯤꯟꯅꯕꯤꯗꯨꯅ ꯅꯍꯥꯛꯀꯤ ꯑꯅꯤꯡꯕ ꯑꯗꯨ ꯐꯣꯡꯗꯣꯛꯄꯤꯌꯨ. ꯇꯥꯃꯤꯟꯅꯒꯗꯧꯕ ꯄꯨꯝꯅꯃꯛꯄꯨꯁꯨ ꯊꯋꯥꯏ ꯑꯃꯠꯇꯅ ꯂꯣꯏꯅꯕꯤꯗꯨꯅ ꯉꯁꯤ ꯑꯩꯈꯣꯏꯅ ꯊꯋꯥꯏꯒꯤ ꯆꯤꯟꯖꯥꯛ ꯐꯪꯖꯕ ꯉꯝꯍꯟꯕꯤꯌꯨ ꯍꯥꯏꯗꯨꯅ ꯅꯪꯒꯤ ꯑꯃꯠꯇ ꯉꯥꯏꯔꯕ ꯅꯆꯥ ꯏꯕꯨꯡꯉꯣ, ꯑꯩꯈꯣꯏꯒꯤ ꯀꯟꯕꯤꯕ ꯃꯄꯨ ꯄ꯭ꯔꯚꯨ ꯖꯤꯁꯨꯒꯤ ꯃꯤꯡꯗ ꯅꯤꯖꯕꯅꯤ. ꯑꯥꯃꯦꯟ. ꯉꯁꯤ ꯑꯩꯈꯣꯏꯅ ꯄꯥꯊꯣꯛꯇꯨꯅ ꯇꯥꯃꯤꯟꯅꯈꯤꯕꯁꯤ ꯑꯩꯈꯣꯏꯅ ꯇꯥꯈ꯭ꯔꯕꯒꯨꯝꯅ ꯂꯣꯏꯁꯪꯒꯤ ꯋꯥꯌꯦꯜ ꯊꯧꯗꯥꯕ ꯃꯄꯨ ꯖꯥꯏꯔ ꯀꯧꯕ ꯅꯤꯄꯥ ꯑꯃꯒꯤ ꯃꯆꯥꯅꯨꯄꯤꯕꯨ ꯄ꯭ꯔꯚꯨ ꯖꯤꯁꯨꯅ ꯍꯤꯡꯒꯠꯍꯟꯕꯤꯕꯒꯤ ꯃꯇꯥꯡꯅꯤ. ꯑꯩꯈꯣꯏꯅ ꯁꯨꯝ ꯄꯥꯊꯔꯛꯄꯁꯤꯗ ꯃꯔꯛꯇ ꯄ꯭ꯔꯚꯨ ꯖꯤꯁꯨꯅ ꯂꯝꯕꯤꯗ, ꯖꯥꯏꯔꯒꯤ ꯌꯨꯝꯗ ꯆꯠꯄꯒꯤ ꯂꯝꯕꯤꯗ ꯆꯍꯤ 12 ꯅꯨꯄꯤꯒꯤ ꯂꯥꯏꯅꯥꯅ ꯅꯥꯔꯕꯤ ꯅꯨꯄꯤ ꯑꯃꯕꯨ ꯐꯍꯟꯕꯤꯕꯒꯤ ꯃꯇꯥꯡꯁꯨ ꯌꯥꯎꯏ. ꯃꯗꯨꯗꯤ ꯑꯩꯈꯣꯏꯅ ꯊꯥꯗꯣꯛꯂꯝꯂꯒꯅꯤ, ꯅꯠꯇ꯭ꯔꯒꯗꯤ ꯌꯥꯝ ꯁꯥꯡꯃꯟꯒꯅꯤ. ꯖꯥꯏꯔꯒꯤ ꯃꯆꯥꯅꯨꯄꯤ ꯍꯤꯡꯒꯠꯍꯟꯕꯤꯕꯒꯤ ꯋꯥꯔꯤꯁꯤꯒꯤ ꯃꯔꯛ ꯊꯠꯅ ꯆꯍꯤ 12 ꯆꯨꯞꯅ ꯏ ꯇꯥꯗꯨꯅ ꯅꯥꯕꯤ ꯅꯨꯄꯤ ꯐꯍꯟꯕꯤꯕꯒꯤ ꯃꯇꯥꯡꯁꯤ ꯑꯩꯈꯣꯏꯅ ꯉꯁꯤ ꯄꯥꯕꯗꯁꯨ ꯊꯥꯗꯣꯛꯂꯝꯂꯦ, ꯅꯩꯅꯕꯗꯁꯨ ꯌꯥꯎꯔꯔꯣꯏ. ꯑꯩꯈꯣꯏꯒꯤ ꯍꯤꯔꯝꯗꯨ ꯄꯗ 33ꯇ ꯄ꯭ꯔꯚꯨ ꯖꯤꯁꯨꯅ ꯖꯥꯏꯔꯗ ꯀꯤꯒꯅꯨ, ꯊꯥꯗ ꯊꯥꯖꯧ ꯍꯥꯏꯅ
ꯍꯥꯏꯕꯤꯈꯤꯕ ꯌꯥꯝꯅ ꯃꯔꯨ ꯑꯣꯏꯔꯕ, ꯌꯥꯝꯅ ꯏꯪꯊꯅꯤꯡꯉꯥꯏ ꯑꯣꯏꯕ, ꯌꯥꯝꯅ ꯍꯔꯥꯎꯅꯤꯡꯉꯥꯏ ꯑꯣꯏꯕ ꯋꯥꯍꯩ ꯑꯗꯨꯗ ꯌꯨꯝꯐꯝ ꯑꯣꯏꯕꯅꯤ. ꯀꯤꯒꯅꯨ, ꯊꯥꯗ ꯊꯥꯖꯧ. ꯁꯤꯗꯩꯁꯤꯗ ꯑꯩꯈꯣꯏꯅ ꯄꯥꯊꯣꯛꯈꯤꯕꯗꯨꯗ ꯃꯔꯨꯑꯣꯏꯕ ꯋꯥꯍꯩ ꯈꯔ ꯑꯗꯨꯝ ꯑꯩ ꯂꯧꯊꯣꯛꯆꯒꯦ. ꯑꯗꯨꯒꯤ ꯃꯇꯨꯡ ꯏꯟꯅ ꯑꯩꯈꯣꯏꯅ ꯅꯩꯅꯃꯤꯟꯅꯒꯅꯤ. ꯄꯗ 18 ꯃꯍꯥꯛꯀꯤ ꯃꯊꯛꯇ ꯏꯕꯨꯡꯉꯣꯒꯤ ꯈꯨꯠ ꯊꯝꯕꯤꯌꯨ ꯍꯥꯏꯕꯁꯤ ꯑꯩꯒꯤ ꯄꯨꯛꯅꯤꯡꯗ ꯌꯥꯝꯅ ꯆꯥꯎꯅ ꯂꯩ. ꯃꯍꯥꯛꯀꯤ ꯃꯊꯛꯇ ꯏꯕꯨꯡꯉꯣꯒꯤ ꯈꯨꯠ ꯊꯝꯕꯤꯌꯨ. ꯋꯥꯔꯤꯁꯤ ꯑꯩꯈꯣꯏꯅ ꯄꯥꯊꯣꯛꯇꯨꯅ ꯇꯥꯃꯤꯟꯅꯈ꯭ꯔꯦ. ꯖꯥꯏꯔꯁꯤ ꯂꯣꯏꯁꯪꯒꯤ ꯋꯥꯌꯦꯜ ꯊꯧꯗꯥꯕ ꯃꯄꯨꯅꯤ. ꯂꯣꯏꯁꯪ ꯍꯥꯏꯕꯁꯤ ꯍꯧꯖꯤꯛꯀꯥꯟꯗꯤ ꯑꯩꯈꯣꯏ ꯁ꯭ꯋꯥꯏꯗ ꯂꯩꯇꯦ. ꯑꯩ ꯈꯤꯇꯪ ꯍꯥꯏꯗꯣꯛꯆꯒꯦ. ꯑꯩꯈꯣꯏꯒꯤ ꯕꯥꯏꯕꯜꯗ ꯌꯥꯝꯅ ꯇꯣꯏꯅ ꯌꯥꯎꯕ ꯋꯥꯍꯩ ꯑꯣꯏꯕꯅꯤꯅ ꯈꯪꯕ ꯌꯥꯝꯅ ꯃꯔꯨ ꯑꯣꯏ. ꯌꯤꯍꯨꯗꯤꯁꯤꯡꯒꯤ ꯂꯣꯏꯁꯪ ꯂꯩꯔꯝꯃꯤ. ꯃꯇꯝꯗꯨꯗ ꯇꯧꯔꯝꯕꯁꯤ ꯖꯦꯔꯨꯁꯥꯂꯦꯝꯗ ꯅꯤꯡꯅꯁꯪ ꯑꯃ ꯂꯩꯔꯦ. ꯅꯤꯡꯅꯁꯪꯗꯤ ꯑꯃꯈꯛꯇꯅꯤ, ꯑꯅꯤ ꯁꯨꯗꯦ. ꯑꯗꯨꯕꯨ ꯌꯤꯍꯨꯗꯤꯁꯤꯡꯗꯤ ꯄ꯭ꯔꯤꯊꯤꯕꯤꯒꯤ ꯃꯐꯝ ꯇꯣꯉꯥꯟ ꯇꯣꯉꯥꯟꯕꯗ ꯆꯥꯏꯊꯣꯛꯇꯨꯅ ꯇꯥꯏ. ꯌꯤꯍꯨꯗꯤꯁꯤꯡꯁꯤ ꯄ꯭ꯔꯤꯊꯤꯕꯤꯗ ꯃꯈꯣꯏꯅ ꯂꯩꯇꯕ ꯃꯐꯝꯐꯥꯎ ꯌꯥꯎꯗꯦ ꯍꯥꯏꯅꯔꯤꯕꯅꯤ. ꯃꯐꯝ ꯈꯨꯗꯤꯡ ꯁꯤꯟꯕ ꯊꯨꯡꯅ ꯂꯩ. ꯑꯗꯨꯅ ꯑꯔꯥꯞꯄ ꯂꯩꯕꯥꯛꯇꯒꯤ ꯅꯤꯡꯅꯁꯪꯗ ꯂꯥꯛꯄ ꯉꯝꯗꯕ, ꯃꯄꯨꯟꯁꯤꯒꯤ ꯅꯤꯡꯅꯁꯪ ꯎꯕ ꯐꯪꯖꯗꯕ ꯃꯤꯁꯨ ꯃꯌꯥꯝ ꯌꯥꯎꯔꯤꯕꯅꯤ. ꯃꯤ ꯈꯨꯗꯤꯡꯅ ꯆꯠꯄ ꯉꯝꯗꯦ. ꯃꯔꯝ ꯑꯗꯨꯅ ꯂꯩꯀꯥꯏ ꯈꯨꯗꯤꯡꯗ ꯂꯣꯏꯁꯪ ꯑꯃꯃꯝ ꯃꯈꯣꯏꯅ ꯂꯤꯡꯈꯠꯂꯤ. ꯃꯗꯨꯕꯨ ꯃꯈꯣꯏꯒꯤ ꯂꯣꯟꯗ ꯁꯤꯅꯥꯒꯣꯛ ꯍꯥꯏꯅ ꯀꯧꯏ. ꯁꯤꯅꯥꯒꯣꯛꯁꯤ ꯀꯃꯥꯏꯅ ꯂꯤꯡꯈꯠꯄ ꯌꯥꯒꯦ ꯍꯥꯏꯅ ꯃꯈꯣꯏꯒꯤ ꯅꯤꯌꯣꯝ ꯃꯇꯨꯡ ꯏꯟꯅ ꯌꯤꯍꯨꯗꯤ ꯃꯄꯨꯡ ꯐꯥꯕ ꯅꯤꯄꯥꯝ 10 ꯂꯩꯕ ꯃꯐꯝ ꯈꯨꯗꯤꯡꯗ ꯁꯤꯅꯥꯒꯣꯛ ꯂꯤꯡꯈꯠꯄ ꯌꯥꯏ. ꯂꯤꯡꯁꯨ ꯂꯤꯡꯈꯠꯂꯤ. ꯃꯈꯣꯏꯁꯤ ꯂꯤꯡꯈꯠꯄ ꯁꯥꯊꯤꯈ꯭ꯔ ꯄꯣꯠꯅꯤ. ꯍꯧꯖꯤꯛꯀꯤ ꯀ꯭ꯔꯥꯏꯇꯦꯔꯤꯌꯥꯗꯨꯗ ꯌꯥꯔꯗꯤ, ꯍꯥꯏꯕꯗꯤ ꯃꯄꯨꯡ ꯐꯥꯕ ꯅꯤꯄꯥ 10ꯕꯨ ꯁꯨꯔꯗꯤ ꯃꯈꯣꯏ ꯃꯤ ꯌꯥꯝꯗ꯭ꯔꯁꯨ ꯂꯣꯏꯁꯪ ꯑꯃ ꯑꯗꯨꯝ ꯂꯤꯡꯈꯠꯇꯣꯏꯅꯤ ꯁꯤꯅꯥꯒꯣꯛ. ꯑꯩꯈꯣꯏ ꯏꯟꯗꯤꯌꯥꯗꯁꯨ ꯂꯩ, ꯋꯦꯁ ꯕꯦꯡꯒꯜꯗ ꯂꯩ, ꯑꯗꯨꯗꯒꯤ ꯁꯥꯎꯠꯀꯤ ꯃꯐꯝ ꯈꯔꯗꯁꯨ ꯂꯩ ꯁꯤꯅꯥꯒꯣꯛꯁꯤ. ꯖꯨꯗꯥꯏꯖꯝ, ꯌꯤꯍꯨꯗꯤ ꯙꯔꯃ ꯆꯠꯄ ꯃꯤꯁꯤꯡꯅ ꯍꯧꯖꯤꯛꯁꯨ ꯁꯤꯅꯥꯒꯣꯛꯇ ꯄꯨꯟꯗꯨꯅ ꯏꯁꯣꯔ ꯈꯨꯔꯨꯝꯕꯒꯤ ꯊꯧꯔꯝ, ꯋꯥꯄꯥꯎ ꯇꯥꯃꯤꯟꯅꯕꯒꯤ ꯊꯧꯔꯝꯁꯤ ꯄꯥꯡꯊꯣꯛꯂꯤꯕꯅꯤ. ꯃꯇꯝꯗꯨꯗ ꯄ꯭ꯔꯚꯨ ꯌꯤꯁꯨꯅ ꯋꯥꯄꯥꯎ ꯁꯟꯗꯣꯛꯇꯨꯅ ꯂꯥꯛꯄ ꯃꯇꯝꯁꯤ ꯌꯤꯍꯨꯗꯤꯁꯤꯡꯒꯤ ꯃꯔꯛꯇ ꯑꯣꯏꯕꯒꯤ ꯃꯔꯝꯅ ꯃꯥꯅ ꯆꯠꯂꯨꯕ ꯃꯐꯝ ꯈꯨꯗꯤꯡꯗ ꯂꯣꯏꯁꯪꯁꯤ ꯂꯩ, ꯁꯤꯅꯥꯒꯣꯛꯁꯤ. ꯃꯐꯝꯗꯨꯗ ꯃꯥꯁꯨ ꯆꯪꯉꯒ ꯑꯗꯨꯝ ꯌꯥꯎꯕꯅꯤ, ꯃꯥꯁꯨ ꯌꯤꯍꯨꯗꯤꯅꯤꯅ. ꯄ꯭ꯔꯚꯨ ꯌꯤꯁꯨꯅ ꯋꯥꯄꯥꯎ ꯁꯟꯗꯣꯛꯄ ꯍꯧꯕ ꯃꯇꯝ, ꯃꯥꯒꯤ ꯁꯦꯕꯣꯛꯁꯤꯡꯒ ꯂꯣꯏꯅꯅ ꯊꯧꯒꯟ ꯀꯟꯅ ꯇꯧꯔꯤꯉꯩ ꯃꯇꯝꯗ ꯈ꯭ꯔꯤꯁꯇꯥꯟꯅꯤꯍꯦ ꯃꯣꯏꯁꯦ ꯍꯥꯏꯅ ꯇꯣꯉꯥꯟꯅ ꯈꯥꯏꯗꯣꯛꯇ꯭ꯔꯤ, ꯁꯤꯡꯂꯨꯞ ꯂꯤꯡꯈꯠꯇ꯭ꯔꯤ. ꯑꯗꯨꯅ ꯌꯤꯍꯨꯗꯤ ꯙꯔꯃꯒꯤ ꯃꯅꯨꯡ ꯆꯟꯅ ꯃꯈꯣꯏꯁꯦ ꯑꯗꯨꯝ ꯂꯩꯕꯅꯤ. ꯌꯤꯍꯨꯗꯤ ꯙꯔꯃꯒꯤ ꯃꯅꯨꯡ ꯆꯟꯅ ꯂꯩꯅ ꯁꯔꯒ ꯂꯩꯕꯥꯛꯀꯤ ꯑꯐꯕ ꯋꯥꯄꯥꯎ, ꯏꯁꯣꯔꯒꯤ ꯂꯩꯕꯥꯛꯀꯤ ꯑꯐꯕ ꯋꯥꯄꯥꯎꯁꯤ ꯃꯈꯣꯏꯅ ꯁꯟꯗꯣꯛꯄꯅꯤ. ꯑꯗꯨꯅ ꯌꯤꯁꯨꯅ ꯆꯠꯂꯨ ꯃꯐꯝꯗ ꯁꯤꯅꯥꯒꯣꯛꯇ ꯆꯪꯉꯒ ꯆꯥꯟꯁ ꯐꯪꯉꯗꯤ ꯋꯥꯄꯥꯎ ꯁꯟꯗꯣꯛꯄꯅꯤ. ꯑꯗꯨꯒꯨꯝꯕ ꯁꯤꯅꯥꯒꯣꯛ ꯑꯗꯨꯒꯤ ꯋꯥꯌꯦꯜ ꯊꯧꯗꯥꯕ ꯃꯄꯨ ꯍꯥꯏ ꯁꯤꯗ ꯑꯩꯈꯣꯏ ꯃꯩꯇꯩꯔꯣꯟꯗ ꯍꯟꯗꯣꯛꯑꯝꯕꯁꯤ. ꯏꯪꯂꯤꯁ ꯕꯥꯏꯕꯜꯁꯤꯡꯗꯗꯤ ꯂꯤꯗꯔ ꯀꯥꯏꯅ, ꯂꯤꯗꯔ ꯑꯣꯐ ꯗ ꯁꯤꯅꯥꯒꯣꯛ ꯀꯥꯏꯅ ꯑꯗꯨꯝ ꯍꯥꯏꯕꯅꯤ. ꯇꯣꯉꯥꯟ ꯇꯣꯉꯥꯟꯕ ꯃꯃꯤꯡ ꯂꯩ. ꯃꯈꯣꯏꯁꯤ ꯊꯧꯗꯥꯡ ꯀꯩꯅꯣ ꯍꯥꯏꯕꯗ, ꯁꯤꯅꯥꯒꯣꯛꯇ ꯃꯌꯥꯝ ꯄꯨꯟꯒꯗꯧꯔꯦ ꯍꯥꯏꯕ ꯅꯨꯃꯤꯠ ꯑꯗꯨꯗ ꯃꯥꯅ ꯉꯟꯇꯥꯅ ꯂꯥꯛꯑꯒ ꯃꯌꯥꯝ ꯄꯨꯟꯕ ꯌꯥꯅꯕ ꯁꯤꯜ ꯂꯥꯡꯕꯁꯤ ꯃꯥꯒꯤ ꯊꯕꯛꯅꯤ. ꯑꯗꯨꯗꯒꯤ ꯄ꯭ꯔꯣꯒ꯭ꯔꯥꯝ, ꯍꯧꯖꯤꯛꯀꯤ ꯃꯇꯝꯗ ꯑꯣꯔꯗꯔ ꯑꯣꯐ ꯋꯥꯔꯁꯤꯞ ꯀꯥꯏꯅ ꯑꯩꯈꯣꯏ ꯁꯦꯀ꯭ꯔꯦꯇꯔꯤꯅ ꯄ꯭ꯔꯣꯒ꯭ꯔꯥꯝ ꯁꯦꯝꯕꯁꯦ ꯑꯁꯨꯃꯥꯏꯅ ꯃꯥꯅ ꯁꯦꯝꯕꯅꯤ. ꯑꯗꯨꯝ ꯍꯥꯏꯅ ꯋꯥꯌꯦꯜ ꯊꯧꯗꯥꯕ ꯃꯄꯨꯁꯤꯅ ꯂꯣꯏꯁꯪꯗ ꯌꯥꯝꯅ ꯃꯔꯨ ꯑꯣꯏꯕ ꯊꯕꯛ ꯇꯧꯔꯤꯕꯅꯤ. ꯑꯗꯨꯒ ꯌꯤꯍꯨꯗꯤ ꯁꯃꯥꯖꯇ, ꯌꯤꯍꯨꯗꯤ ꯈꯨꯟꯅꯥꯏꯗ ꯃꯈꯣꯏꯁꯤ ꯃꯤꯅ ꯌꯥꯝ ꯏꯀꯥꯏ ꯈꯨꯝꯅꯕ ꯃꯤ ꯑꯃꯁꯨ ꯑꯣꯏ. ꯃꯌꯥꯝꯅ ꯔꯦꯁꯄꯦꯛ ꯇꯧꯕ ꯃꯤꯅꯤ. ꯑꯗꯨꯅ ꯑꯩꯈꯣꯏꯅ ꯃꯨꯟꯅ ꯋꯥꯈꯜ ꯇꯧꯃꯤꯟꯅꯖꯦ. ꯃꯥꯏ ꯃꯆꯥꯅꯨꯄꯤꯁꯨ ꯅꯥꯔꯦ. ꯑꯗꯨꯒꯨꯝꯂꯕ ꯋꯥꯌꯦꯜ ꯊꯧꯗꯥꯕ ꯃꯄꯨ, ꯂꯣꯏꯁꯪꯒꯤ ꯋꯥꯌꯦꯜ ꯊꯧꯗꯥꯕ ꯃꯄꯨ, ꯃꯤꯅ ꯌꯥꯝꯅ ꯏꯀꯥꯏ ꯈꯨꯝꯅꯕ, ꯃꯤꯅ ꯏꯖꯠ ꯇꯧꯔꯤꯕ ꯑꯗꯨꯒꯨꯝꯕ ꯃꯤꯒꯤ ꯃꯆꯥꯅꯨꯄꯤꯁꯤ ꯌꯥꯝ ꯀꯟꯅ ꯅꯥꯔꯦ. ꯑꯗꯨꯒꯨꯝꯂꯕ ꯃꯤ ꯑꯗꯨꯅꯁꯨ ꯄ꯭ꯔꯚꯨ ꯌꯤꯁꯨꯕꯨ ꯊꯥꯖꯔꯦ. ꯌꯤꯁꯨ ꯈ꯭ꯔꯤꯁꯇꯅ ꯑꯩꯒꯤ ꯏꯆꯥꯅꯨꯄꯤꯒꯤ ꯑꯅꯥꯕꯁꯤ ꯁꯣꯏꯗꯅ ꯐꯍꯟꯕꯤꯕ ꯉꯝꯒꯅꯤ ꯍꯥꯏꯅ ꯃꯥ ꯆꯞ ꯌꯨꯡꯅ ꯊꯥꯖꯗꯅ ꯌꯤꯁꯨꯒꯤ ꯅꯥꯛꯇ ꯃꯥ ꯂꯥꯛꯏ. ꯌꯤꯁꯨꯅ ꯃꯣꯏ ꯂꯩꯀꯥꯏ ꯂꯥꯛꯄ ꯅꯠꯇꯦ.
Yesu leifamse thira ma lai adagi mana sida akhona Bible da ubagomna kemu yam no luke da Jair sab tamjaningai oiba somda onna teinaba Jehudi dharma na jadaba Pharisi singna Saduki singna Shastra gi oja singna tambiba dugi onna teinaba da Jesu na tambina lai counter tawraga lakpani mas madu khangna mana Jesu chap chan thajana ma la kaidauge bu ibungo khuya da tuthajare hek unabsida Jesu gi makhong tutharaga makhong pai khurambai wani adagi wa ngangbasu jamna nolukna nonjana mana hai ai isa nupi api saksi ga dore jam kanna re mahak phaduna hingnaba ibungo na lengbirakuna mahaki mathakta ibungo gi khut thambiu mahaki makokta ibungo gi khut thambiu masidagi khoi uphangbashi Jair sina Jesubu chapdungna thajai haibasini soidana Jesuna igi sanupi phanbiba ngamani haibasi ma chingnaba leitana thajare magi mathakta ibungogi khut thambiu hai sarmon tobu wapau sandok paise wari khata lera jati wari du dage ekhoi da mukari no haise jengbada madu application kawe sidage ekhoi khangmi nab jabase ekhoi si huji Christian oine Jair di matam du Christian natte Yehudi dharma gi jamaru oibani pa ma oin leiba ekhoi gi jam khene ekhoi di Christian oine ngasi lei ekhoi na naraba kan sida ekhoi na kanada satli ai isa naraga imung monungi mi naraga ai singlup ki mi naraga ekhoi na puning da ihana hana lakpasi kanano Yesu Kristana soidana phanmiba ngamani haibasi Jair na thajaba gumna ekhoi jabjungna thajaba ngamlabra haibasi jam khananingai oi maming panadi hairoi hanadagi sumasi jam dungai tabane ekhoi gi members singi marakta narak jeglaga singlupi ahan singda prathana tabi waja isa nare ai nupi nare hai mi samwat le pastor singda hai samwat aisu kabugons pastor se sahi ani sure le rei kan nam tana pastor ai khoi ana wam le ram ta la prathana tawa hairak tenga si fa o ai matik sa dan taw oirang bane sa khanjara singlupi ahan sing su kaya kawi ai na ta de evangelist sing su kaya kawi ai ta khoi lai bak pha raponi da evangelist mayam se son thabi re lerak lekai khudingda ekhoi di hek narakpa matamda ihan hana ekhoi na khanbase hidak adagi doctor adagi maiba zariba jantrasiba mantra sonbase ekhoi thajana leire aduna huji ekhoi gi thajaba singi marta anaba khara su zariba jawkhre adagi sihiba singi marakta su zari raga siba su jawkhre ai oidi ai sijaki jari ma mathau sukta ta de adagi masi jantra se sidradi si mantra se sondradi nang sirani hujik sirana se sijaki mathau ta de madu ai gi thajaba ga su jai gi thajaba samana aduni hais aduna hoi mai basu doctor su mai bani haina ekhoi khanba jai adubu mai baga doctor khenari se kadai no doctor di mantra sonde jaban tha de adagi jantra sema mi gonda pi de moi di hidak pirak toi the mai bana su hidak khakta pira di doctor ga chap mane hai jaba moi di mantra sonjal lakani kamsal lakani ade jantra si wairakani azari ge hairakani ade ising do kari no hapchal laga pithak ke hairakani adugumbadu hidak oiraga di ekhoi Yesu Krista thajabana su Krista na taba doctor na piba hidak ekhoi chai Krista na taba chemist singna saba hidak su ekhoi na chai karima kaiba leite adu mai bu su Krista na taba oirasu mana hidak sema piba oi di chaba chai adu mantra sonba zariba ama matau basidi thaja ningai sup le taba ekhoi gi Bible na su ja taba wa he ni ekhoi na asai ekhoi na rakwa matam na ihan han ekhoi pungda lakpa si kaino haibasida hidak chaba jati haiba nati hidak tu chaga do Prabhu Jesu na su mamita mami do phanbi matamda pharo haina hai khakta hai de leibak tagi leikhom lawraga mami tu taibi madu hidak adagi pukhi da sala lupcharu so lupaga pha
ꯑꯗꯨꯒꯨꯝꯕꯗ ꯍꯤꯗꯥꯛ ꯄ꯭ꯔꯚꯨ ꯖꯤꯁꯨꯅꯁꯨ ꯍꯤꯗꯥꯛꯁꯤ ꯆꯥꯕ ꯑꯗꯨꯕꯨ ꯏꯍꯥꯟ ꯍꯥꯟꯕꯗꯗꯤ ꯈ꯭ꯔꯤꯁꯇꯥꯟ ꯑꯃ ꯑꯣꯏꯅ ꯄ꯭ꯔꯚꯨ ꯖꯤꯁꯨꯕꯨ ꯑꯩꯈꯣꯏꯅ ꯅꯤꯡꯁꯤꯡꯕ ꯇꯥꯕ ꯑꯇꯩ ꯀꯔꯤꯝ ꯅꯤꯡꯁꯤꯡꯗ꯭ꯔꯤꯉꯩꯗ ꯑꯇꯩ ꯀꯔꯤꯝ ꯈꯟꯗ꯭ꯔꯤꯉꯩꯗ ꯑꯩꯈꯣꯏꯒꯤ ꯀꯟꯕꯤꯕ ꯃꯄꯨ ꯑꯅꯥꯕ ꯈꯨꯗꯤꯡꯃꯛ ꯐꯍꯟꯕꯤꯕ ꯉꯝꯕ ꯑꯁꯤꯕ ꯐꯥꯎꯕ ꯍꯦꯟꯒꯠꯍꯟꯕꯤꯕ ꯉꯝꯕ ꯑꯩꯈꯣꯏꯒꯤ ꯄ꯭ꯔꯚꯨ ꯑꯁꯤꯕꯨ ꯑꯩꯈꯣꯏꯅ ꯏꯍꯥꯟ ꯍꯥꯟꯅ ꯅꯤꯡꯁꯤꯡꯕꯁꯤ ꯊꯥꯖꯕ ꯑꯃꯃꯝ ꯑꯣꯏꯅ ꯑꯩꯈꯣꯏꯒꯤ ꯇꯧꯐꯝ ꯊꯣꯛꯄꯅꯤ ꯄ꯭ꯔꯥꯊꯅꯥ ꯍꯥꯟꯅ ꯇꯧꯕ ꯇꯥꯔꯦ ꯄ꯭ꯔꯥꯊꯅꯥ ꯇꯧꯅ ꯏꯁꯣꯔꯗ ꯍꯪꯖꯕ ꯇꯥꯔꯦ ꯏꯄꯥ ꯏꯁꯣꯔ ꯑꯩ ꯅꯥꯔꯦ ꯑꯩꯕꯨ ꯀꯔꯝꯕ ꯗꯥꯛꯇꯔꯗ ꯌꯦꯡꯉꯨ ꯍꯥꯏꯅꯣ ꯑꯩꯕꯨ ꯀꯔꯝꯕ ꯍꯤꯗꯥꯛ ꯆꯥꯎ ꯍꯥꯏꯅꯣ ꯑꯩꯗꯤ ꯑꯄꯪꯕꯅꯤ ꯀꯔꯤꯁꯨ ꯈꯪꯗꯦ ꯂꯝꯕꯤ ꯇꯥꯛꯄꯤꯌꯨ ꯂꯝꯖꯤꯡꯕꯤꯌꯨ ꯍꯥꯏꯅ ꯃꯉꯣꯟꯗ ꯍꯥꯟꯅ ꯆꯪꯖꯕ ꯑꯩꯕꯨ ꯐꯍꯟꯕꯤꯌꯨ ꯅꯪꯅ ꯁꯣꯏꯗꯅ ꯐꯍꯟꯕꯤꯕ ꯉꯝꯒꯅꯤ ꯍꯥꯏꯅ ꯆꯪꯖꯕꯁꯤ ꯈ꯭ꯔꯤꯁꯇꯥꯟ ꯏꯃꯨꯡ ꯃꯅꯨꯡ ꯑꯃꯒꯤ ꯇꯧꯐꯝ ꯊꯣꯛꯄꯅꯤ ꯑꯗꯨꯕꯨ ꯑꯩꯈꯣꯏ ꯑꯌꯥꯝꯕꯗꯤ ꯅꯥꯔꯦ ꯍꯥꯏꯕꯒ ꯗꯥꯛꯇꯔꯗ ꯆꯦꯟꯈ꯭ꯔꯦ ꯃꯥꯏꯕꯗ ꯆꯦꯟꯈ꯭ꯔꯦ ꯄ꯭ꯔꯥꯊꯅꯥꯒ ꯁꯨꯛꯌꯥꯎ ꯌꯥꯎꯗꯕ ꯄꯥꯁꯇꯔꯁꯨ ꯀꯧꯅꯤ ꯈꯪꯗꯕ ꯁꯤꯡꯂꯨꯞꯀꯤ ꯑꯍꯟꯁꯨ ꯀꯧꯅꯤ ꯈꯪꯗꯕ ꯑꯗꯒꯤ ꯏꯚꯥꯟꯖꯦꯂꯤꯁꯁꯤꯡꯁꯨ ꯀꯧꯅꯤ ꯈꯪꯗꯕ ꯃꯣꯏ ꯃꯁꯥꯅꯁꯨ ꯄ꯭ꯔꯥꯊꯅꯥ ꯇꯧꯗꯕ ꯑꯍꯤꯡꯗ ꯅꯥꯔꯦ ꯑꯣꯖꯥꯁꯤꯡ ꯀꯧꯕ ꯅꯨꯡꯉꯥꯏꯇ꯭ꯔꯦ ꯍꯥꯏꯔꯗꯤ ꯏꯈꯪ ꯈꯪꯍꯧꯗꯅ ꯑꯍꯤꯡꯗ ꯅꯥꯔꯦ ꯍꯥꯏꯔꯗꯤ ꯏꯁꯥ ꯑꯗꯨꯝ ꯇꯧꯔ ꯂꯣꯏꯔꯦ ꯏꯆꯥ ꯅꯥꯔꯁꯨ ꯃꯃꯥ ꯃꯄꯥ ꯇꯧꯔ ꯂꯣꯏꯔꯦ ꯃꯤ ꯈꯨꯗꯤꯡꯃꯛꯀꯤ ꯍꯥꯏꯖꯕ ꯇꯥꯕꯤꯕ ꯄꯥꯞ ꯆꯦꯟꯕ ꯃꯤꯒꯤ ꯍꯥꯏꯖꯕ ꯐꯥꯎꯕ ꯇꯥꯕꯤꯕ ꯑꯩꯈꯣꯏꯒꯤ ꯏꯁꯣꯔꯅꯤ ꯑꯗꯨꯅ ꯖꯥꯏꯔꯗꯒꯤ ꯇꯝꯖꯅꯤꯡꯉꯥꯏ ꯌꯥꯝ ꯂꯩ ꯑꯩꯈꯣꯏ ꯅꯥꯕ ꯃꯇꯝꯗ ꯏꯃꯨꯡ ꯃꯅꯨꯡꯒꯤ ꯃꯤ ꯅꯥꯕ ꯃꯇꯝꯗ ꯑꯩꯈꯣই ꯏꯍꯥꯟ ꯍꯥꯟꯅ ꯄ꯭ꯔꯚꯨ ꯖꯤꯁꯨ ꯈ꯭ꯔꯤꯁꯇꯒꯤ ꯈꯨꯌꯥꯗ ꯆꯪꯖꯁꯤ ꯑꯗꯩꯗꯤ ꯂꯝꯕꯤꯗ ꯁꯨꯝ ꯁꯤꯗ ꯑꯩꯈꯣꯏꯅ ꯎꯕ ꯐꯪꯕꯁꯤ ꯄꯗ 24 ꯏꯕꯨꯡꯉꯣꯅ ꯃꯍꯥꯛꯀ ꯂꯣꯏꯅꯅ ꯂꯦꯡꯈ꯭ꯔꯦ ꯖꯥꯏꯔꯅ ꯀꯧꯕ ꯂꯥꯛꯑꯦ ꯄ꯭ꯔꯚꯨ ꯑꯩ ꯏꯆꯥꯅꯨꯄꯤ ꯁꯤꯒꯗꯧꯕ ꯃꯈꯩ ꯅꯥꯔꯦ ꯃꯥꯒꯤ ꯃꯊꯛꯇ ꯏꯕꯨꯡꯉꯣꯒꯤ ꯈꯨꯠ ꯊꯝꯕꯤꯌꯨ ꯍꯥꯏꯅ ꯅꯣꯂꯨꯛꯅ ꯍꯥꯏꯖꯕꯁꯤꯗ ꯉꯥꯏꯈꯣꯍꯦ ꯍꯌꯦꯡ ꯂꯥꯛꯀꯦ ꯍꯪꯆꯤꯠ ꯂꯥꯛꯀꯦ ꯍꯥꯏꯗꯦꯕ ꯍꯣꯔꯦꯟ ꯂꯥꯛꯀꯦ ꯅꯪ ꯆꯠꯂꯝꯃꯣꯁꯨ ꯍꯥꯏꯗꯦꯕ ꯕꯥꯏꯕꯜꯁꯤꯗ ꯍꯥꯏꯁꯤ ꯑꯩ ꯄꯥꯔꯛꯀꯦ ꯏꯕꯨꯡꯉꯣꯅ ꯂꯦꯡꯕꯤꯔꯛꯇꯨꯅ ꯃꯍꯥꯛꯀꯤ ꯃꯊꯛꯇ ꯏꯕꯨꯡꯉꯣꯒꯤ ꯈꯨꯠ ꯊꯝꯕꯤꯌꯨ ꯑꯗꯨꯒ ꯏꯕꯨꯡꯉꯣꯅ ꯃꯍꯥꯛꯀ ꯂꯣꯏꯅꯅ ꯂꯦꯡꯈ꯭ꯔꯦ ꯌꯥꯝ ꯊꯨꯈ꯭ꯔ ꯄꯣꯠꯅꯤ ꯍꯦꯛ ꯍꯥꯏꯔꯕꯒꯅꯤ ꯌꯤꯁꯨꯅ ꯖꯥꯏꯔꯒꯤ ꯃꯇꯨꯡ ꯏꯟꯅ ꯆꯠꯈ꯭ꯔꯤꯁꯤ ꯑꯗꯨꯅ ꯑꯩꯈꯣꯏꯒꯤ ꯄ꯭ꯔꯚꯨ ꯖꯤꯁꯨꯁꯤ ꯑꯩꯈꯣꯏꯒꯤ ꯀꯧꯖꯕ ꯇꯥꯕꯤꯕ ꯏꯁꯣꯔꯒꯤ ꯃꯆꯥꯅꯤꯄꯥꯅꯤ ꯃꯤ ꯄꯨꯝꯅꯃꯛꯀꯤ ꯍꯥꯏꯖꯕ ꯇꯥꯕꯤꯕ ꯀꯟꯕꯤꯕ ꯃꯄꯨꯅꯤ ꯖꯥꯏꯔꯅ ꯃꯆꯥꯅꯨꯄꯤ ꯐꯍꯟꯕꯤꯌꯨ ꯍꯥꯏꯖꯕꯒ ꯃꯥꯅ ꯈꯨꯗꯛꯇ ꯖꯥꯏꯔꯒꯤ ꯌꯨꯝ ꯇꯝꯅ ꯆꯠꯈꯤꯕꯅꯤ ꯃꯥꯕꯨ ꯀꯧꯖꯕ ꯃꯤ ꯈꯨꯗꯤꯡꯒꯤ ꯅꯥꯛꯇ ꯂꯩꯕꯤꯕ ꯃꯥꯕꯨ ꯕꯥꯔꯇꯣꯟ ꯇꯧꯖꯕ ꯃꯤꯒꯤ ꯅꯥꯛꯇ ꯂꯦꯡꯗꯅ ꯂꯩꯕꯤꯕ ꯏꯁꯣꯔꯒꯤ ꯃꯆꯥ ꯏꯕꯨꯡꯉꯣ ꯖꯤꯁꯨ ꯈ꯭ꯔꯤꯁꯇꯅꯤ ꯑꯗꯨꯅ ꯉꯁꯤꯒꯤ ꯅꯨꯃꯤꯠ ꯑꯁꯤꯗ ꯑꯩꯈꯣꯏꯒꯤ ꯄꯨꯟꯁꯤꯒꯤ ꯈꯣꯡꯊꯥꯡ ꯑꯁꯤꯗ ꯑꯩꯈꯣꯏꯒꯤ ꯅꯣꯡꯃ ꯅꯣꯡꯃꯒꯤ ꯄꯨꯟꯁꯤ ꯑꯁꯤꯗ ꯄꯨꯛꯅꯤꯡ ꯋꯥꯕ ꯃꯇꯝ ꯂꯥꯛꯄ ꯌꯥꯏ ꯑꯗꯨꯒꯨꯝꯕ ꯃꯇꯝꯗ ꯑꯩꯈꯣꯏꯅ ꯖꯤꯁꯨꯕꯨ ꯀꯧꯖꯔꯕ꯭ꯔꯥ ꯖꯤꯁꯨꯕꯨ ꯑꯩꯈꯣꯏꯅ ꯕꯥꯔꯇꯣꯟ ꯇꯧꯖꯔꯕ꯭ꯔꯥ ꯑꯩꯈꯣꯏ ꯅꯥꯕ ꯃꯇꯝꯗ ꯄ꯭ꯔꯚꯨ ꯖꯤꯁꯨ ꯂꯥꯛꯑꯣ ꯑꯩꯕꯨ ꯂꯣꯏꯅꯕꯤꯌꯨ ꯍꯥꯏꯅ ꯑꯩꯈꯣꯏꯅ ꯀꯧꯖꯔꯕ꯭ꯔꯥ ꯑꯩꯈꯣꯏꯒꯤ ꯍꯔꯥꯎ ꯅꯨꯡꯉꯥꯏꯕ ꯃꯇꯝꯗꯁꯨ ꯄ꯭ꯔꯚꯨ ꯖꯤꯁꯨ ꯂꯥꯛꯄꯤꯌꯨ ꯑꯩꯈꯣꯏꯒ ꯂꯣꯏꯅꯅ ꯍꯔꯥꯎꯕꯤꯌꯨ ꯍꯥꯏꯅ ꯀꯧꯖꯔꯤꯕ꯭ꯔꯥ ꯃꯥꯗꯤ ꯑꯩꯈꯣꯏꯕꯨ ꯂꯣꯏꯅꯕꯤꯒꯦ ꯍꯥꯏꯗꯨꯅ ꯃꯇꯝ ꯆꯨꯞꯄꯗ ꯉꯥꯏꯗꯨꯅ ꯂꯩꯔꯤꯕꯅꯤ ꯃꯥꯕꯨ ꯀꯧꯖꯕ ꯃꯤ ꯈꯨꯗꯤꯡꯒꯤ ꯅꯥꯛꯇ ꯂꯩꯕꯤꯕ ꯃꯥꯕꯨ ꯕꯥꯔꯇꯣꯟ ꯇꯧꯖꯕ ꯃꯤꯁꯤꯡꯒꯤ ナꯛꯇ ꯆꯠꯄꯤꯕ ꯑꯩꯈꯣꯏꯒꯤ ꯄ꯭ꯔꯚꯨꯅꯤ ꯌꯤꯁꯨ ꯌꯥꯎꯗꯕ ꯈ꯭ꯔꯤꯁꯇꯥꯟ ꯄꯨꯟꯁꯤꯗꯤ ꯑꯔꯦꯝꯕꯅꯤ ꯌꯤꯁꯨ ꯌꯥꯎꯗꯕ ꯈ꯭ꯔꯤꯁꯇꯥꯟ ꯏꯃꯨꯡ ꯃꯅꯨꯡꯗꯤ ꯑꯔꯦꯝꯕꯅꯤ ꯃꯤꯡꯒꯤ ꯑꯣꯏꯕ ꯈ꯭ꯔꯤꯁꯇꯥꯟꯅꯤ ꯑꯗꯨꯒꯨꯝꯗꯨꯅ ꯑꯩꯈꯣꯏꯅ ꯇꯧꯕ ꯊꯕꯛ ꯈꯨꯗꯤꯡꯃꯛꯁꯨ ꯌꯤꯁꯨ ꯌꯥꯎꯗ꯭ꯔꯒꯗꯤ ꯑꯔꯦꯝꯕꯅꯤ ꯑꯍꯥꯡꯕꯅꯤ ꯃꯔꯝ ꯑꯗꯨꯅ ꯄꯨꯟꯁꯤꯒꯤ ꯃꯤꯀꯨꯞ ꯄꯨꯡꯖꯥ ꯈꯨꯗꯤꯡꯗ ꯑꯋꯥꯕꯗꯁꯨ ꯅꯨꯡꯉꯥꯏꯕꯗꯁꯨ ꯑꯅꯥ ꯑꯌꯦꯛꯀꯤ ꯃꯇꯝꯗꯁꯨ ꯑꯁꯤ ꯑꯅꯥꯒꯤ ꯃꯇꯝꯗꯁꯨ ꯄ꯭ꯔꯚꯨ ꯖꯤꯁꯨꯕꯨ ꯑꯩꯈꯣꯏꯅ ꯀꯧꯖꯔꯁꯤ ꯖꯥꯏꯔꯅꯁꯨ ꯂꯥꯞꯅ ꯂꯥꯛꯑꯒ ꯃꯆꯥꯅꯨꯄꯤ ꯐꯍꯟꯕꯤꯌꯨ ꯍꯥꯏꯅ ꯀꯧꯖꯕ ꯃꯇꯝꯗ ꯄ꯭ꯔꯚꯨꯅ ꯈꯨꯗꯛꯇ ꯆꯠꯈꯤꯕꯒꯨꯝꯅ ꯑꯩꯈꯣꯏꯅ ꯀꯧꯖꯕ ꯃꯇꯝꯗ ꯃꯥꯅ ꯑꯩꯈꯣꯏꯕꯨ ꯁꯣꯏꯗꯅ ꯂꯣꯏꯅꯕꯤꯒꯅꯤ ꯑꯩꯈꯣꯏꯅ ꯀꯧꯖꯕ ꯃꯇꯝꯗ ꯃꯥ ꯁꯣꯏꯗꯅ ꯂꯥꯛꯄꯤꯒꯅꯤ ꯑꯩꯈꯣꯏꯒ ꯂꯣꯏꯅꯅ ꯂꯩꯕꯤꯒꯅꯤ ꯑꯗꯩꯗꯤ ꯂꯝꯕꯤꯗꯨꯗ ꯆꯍꯤ 19 ꯆꯨꯝꯅ ꯅꯥꯔꯕꯤ ꯅꯨꯄꯤ ꯑꯃꯁꯨ ꯐꯍꯟꯕꯤꯔꯝꯃꯦ ꯍꯦꯛ ꯐꯍꯟꯕꯤꯔꯕ ꯃꯇꯨꯡ ꯑꯗꯨꯗ ꯄ꯭ꯔꯚꯨ ꯖꯤꯁꯨꯅ ꯑꯃꯨꯛ ꯖꯥꯏꯔꯒꯤ ꯌꯨꯝ ꯇꯝꯅ ꯆꯠꯄ ꯍꯧꯔꯦ ꯂꯝꯕꯤꯗꯗꯤ ꯄꯥꯎ ꯆꯦꯟꯕ ꯂꯥꯛꯄ ꯃꯤꯒ ꯊꯦꯡꯅꯔꯦ ꯖꯥꯏꯔꯒꯤ ꯌꯨꯝꯗꯒꯤ ꯃꯤꯁꯤꯡ ꯂꯥꯛꯑ ꯄꯥꯎ ꯍꯥꯏꯔꯔꯦ
Jairda. Nahaki nachanupi sire, nangna gurubu karigi amu wahalibano. Tabda nungaikhidraba wane moina hairish, pau piba laimi kain tawis. Mapado thawai kiyam jam warangmani mapukning warangmani nungairamga khara phajana haiba jaw mawdu haidi nungsiba jawdaba mawdu nachanupi sirene karigino nangna guru se mo wahalliba haina haibi mawongne khara phajaba mawda ngai kho jumda chalasi jumda chattaba jadre haiba gomba khara phajana haiba jaw mawda haidi taibang pan basidadi nungsiba cham watpa Aiga jamna mari leinabani naknabani aiga jam janabani haiba singsisu siraba tanjadadi nungsiba se jam watli aikoibu thaugat piba insin biba themjin biba jam watpan adu Prabhu Jisu Christadi miko pungja khudingda aikoibu themjin bige aikoibu ingthahan bige haiduna ngaiduna leiriba aikoigi Prabhu ni manadi kari hairei makoina pause hek pira matungduda mana kari hairei Kiganu thada thajau Kiganu thada thajau haina machanupi sibagi pau tabagi maramna jamna pukning wari ba thamoi sogli ba Jair bu mana themjin birakpan taibang pan basida aikoina pukning waraba matamda aikoibu asumna themjin biba kana lei Isorni haina mina ningnariba mayam asigi maraktasu aikoigi pukning kham thengna wara matamda aikoibu asumna themjin biba kiganu thada thajau haina themjin basi kana lei Dharma Shastra mayam la is amta jawdi sigumasi supnagi Bible Shastra da Isorgi macha ibongo Jisu Krista taibang pan bai kanbi mapuna hairam basitani aikoina thengdari basi kiganu thada thajau ma haimo sineba loi leminarindida Jair ga langmenai Prabhu Jisu soni kangbu la Jair gi jomdei pau pira mayong da da moina karigino ne nangna nachanupi sirene Prabhu se mo wahali se ma ji guru se amu halan grone haibi type ne Prabhu Jisu na mai mawong du uraga man hai pas Jair nachanupi sire haiba pau si tabadagi nang kira barane ki ganu thada thajau sinema haisi adagi Prabhu Jisuna hankiba taude sihure haira matada Jair gi jum tamda adum chatle ade Jair gi jum jorakpa matamdadi pada kunthra ni pana jengbiu inin ninba kappa amasung tengthari ba mi mayam leirami Jair gi jumdo pumnin din Jair nin khongliba mayam sitaraga nang kirabarane Kiganu thada thajau hairima Yehudi singidi kamai taugaida mapana chathokringaida mayumda se na thoga halakpa mata kanam pau birasu halakpada nin khongna leiramadi is akhoi muda kanam sire tana sum khangdu Yehudi singji kamai taugaida mi si matamda dam kappi ado kappi na ba leita matamda su adumai mi si matamda kappaga paisa tanba mi le ina khon ma mi sing kapi na bale jadaba sing na di sen pi na paisa pi na ni ga kaura ka phan de pareng sana thamhal laga nupi myam mami mamai ga se phi na samai khom kan teng tha kap te ma pi ga se ta adu mai ka phan ba adai basi khom mi kaura ga nung si na puni nung si na basi khom dai kap ning de mi su kap tharak na bai adu mai taw Jair gi jumda suma sikhra mami pham chawa paiba mina respect toba imung oibagi maramda mayam la abjani kaptana laudana basi ga khongdana tengtha na oidana tong leiram ubada mapa gi thamoi kari oiram masai sa nupi na hauba isula soi phan bigani aina ichakhraga si phibam si oirabore haina ma soidana khalamgan Madu sujau na Prabhu na khang duna nin khong liba lang liba teng thari ba maya si uraga nang kira barane Jair ki ganu thada thajau adidi masidai khoi khangmin na baja ba si nausa taibang pa sa dai khoi bu ki hanba pot mayam le narakpa matam dai khoi ki adagi huran ji thila kadra
ꯐꯠꯇꯕ ꯃꯤ ꯊꯦꯡꯅꯒꯗ꯭ꯔꯥ, ꯑꯦꯛꯁꯤꯗꯦꯟ ꯊꯣꯛꯀꯗ꯭ꯔꯥ, ꯑꯁꯤꯕꯁꯨ ꯑꯩꯈꯣꯏꯅ ꯑꯀꯤꯕꯒꯤ ꯑꯀꯤꯕ ꯉꯥꯛꯇꯅꯤ, ꯀꯤꯕꯨ ꯀꯤꯒꯦ ꯍꯥꯏꯔꯗꯤ. ꯑꯗꯨꯒꯨꯝꯕ ꯃꯇꯝ ꯑꯗꯨꯗ ꯀꯤꯒꯅꯨ, ꯊꯥꯖꯧ ꯍꯥꯏꯅ ꯑꯩꯈꯣꯏꯒꯤ ꯀꯟꯕꯤꯕ ꯃꯄꯨ ꯖꯤꯁꯨꯅ ꯑꯩꯈꯣꯏꯗ ꯍꯥꯏꯕꯤꯔꯤ ꯍꯥꯏꯕꯁꯤ ꯑꯩꯈꯣꯏꯅ ꯅꯤꯡꯁꯤꯡꯃꯤꯟꯅꯁꯤ. ꯃꯥꯅ ꯑꯩꯈꯣꯏꯕꯨ ꯀꯩꯗꯧꯅꯨꯡꯗ ꯊꯥꯗꯣꯛꯄꯤꯗꯦ, ꯑꯩꯈꯣꯏꯕꯨ ꯃꯇꯝ ꯆꯨꯞꯄꯗ ꯂꯣꯏꯅꯕꯤꯔꯤ. ꯑꯩꯈꯣꯏꯅ ꯃꯥꯕꯨ ꯀꯥꯎꯊꯣꯛꯄ ꯃꯇꯝꯗꯁꯨ ꯃꯥꯅꯗꯤ ꯑꯩꯈꯣꯏꯕу ꯀꯥꯎꯊꯣꯛꯄꯤꯗꯦ. ꯑꯩꯈꯣꯏꯒꯤ ꯃꯥꯡ-ꯊꯥꯗ ꯃꯥ ꯆꯠꯂꯤ, ꯑꯩꯈꯣꯏꯒꯤ ꯌꯦꯠꯇ ꯃꯥ ꯂꯩꯕꯤꯔꯤ, ꯑꯩꯈꯣꯏꯒꯤ ꯑꯣꯏꯗꯁꯨ ꯃꯥ ꯂꯩ, ꯑꯩꯈꯣꯏꯒꯤ ꯇꯨꯡꯗꯁꯨ ꯃꯥ ꯂꯩ. ꯃꯥꯅ ꯑꯩꯈꯣꯏꯕꯨ ꯃꯇꯝ ꯆꯨꯞꯄꯗ ꯉꯥꯛ-ꯁꯦꯟꯕꯤꯔꯤ. ꯃꯥꯅ ꯑꯩꯈꯣꯏꯕꯨ ꯁꯨꯛꯊꯥ ꯊꯥꯗꯣꯛꯄꯤꯗꯦ. ꯃꯤꯑꯣꯏꯕꯅ ꯄꯪꯕꯒꯤ ꯃꯔꯝꯅ ꯑꯩꯒꯤꯅꯦ ꯍꯥꯏꯕ ꯀꯅꯥ ꯂꯩꯖꯗ꯭ꯔꯕ ꯃꯥꯜꯂꯦ, ꯀꯅꯥꯃꯠꯇ ꯂꯩꯇ꯭ꯔꯕ ꯃꯥꯜꯂꯦ ꯍꯥꯏꯅ ꯑꯩꯈꯣꯏꯅ ꯈꯟꯕ ꯌꯥꯏ. ꯑꯗꯨꯕꯨ ꯄ꯭ꯔꯚꯨꯅ ꯑꯩꯈꯣꯏꯕꯨ ꯁꯨꯛꯊꯥ ꯊꯥꯗꯣꯛꯄꯤꯗꯦ. ꯑꯗꯩꯗꯤ ꯄ꯭ꯔꯚꯨ ꯖꯤꯁꯨꯅ ꯅꯤꯜ ꯈꯣꯡꯂꯤꯕ ꯃꯌꯥꯝꯗꯨꯗ ꯃꯥꯅ ꯍꯥꯏ, ꯑꯉꯥꯡꯗꯤ ꯁꯤꯗꯦ ꯇꯨꯝꯂꯤꯕꯅꯤ. ꯑꯉꯥꯡꯗꯤ ꯁꯤꯗꯦ ꯇꯨꯝꯂꯤꯕꯅꯤ. ꯑꯗꯩ ꯃꯣꯏꯅ ꯅꯣꯛꯅꯕꯤꯔꯦ. ꯉꯁꯥꯏꯅ ꯁꯤꯗꯅ ꯑꯩꯈꯣই ꯃꯌꯥꯝ ꯇꯦꯡꯊꯥꯅ ꯑꯣꯏꯅ ꯂꯩꯔꯤꯉꯩꯁꯤꯗ ꯀꯗꯥꯏꯗꯩꯅꯣ ꯅꯤꯄꯥ ꯑꯃ ꯂꯥꯛꯑꯒ ꯑꯉꯥꯡꯗꯤ ꯁꯤꯗꯦ ꯇꯨꯝꯂꯤꯕꯅꯤ ꯍꯥꯏ, ꯑꯉꯥꯎꯕ ꯑꯣꯏꯔꯝꯒꯅꯤ ꯍꯥꯏꯅ ꯃꯣꯏꯅ ꯀꯔꯦꯝꯅꯕꯤꯔꯦ, ꯅꯣꯛꯅꯕꯤꯔꯦ. ꯑꯗꯩ ꯄ꯭ꯔꯚꯨ ꯖꯤꯁꯨꯅꯗꯤ ꯃꯥꯒꯤ ꯊꯕꯛꯁꯦ ꯂꯦꯞꯄ ꯂꯩꯇꯦ. ꯖꯥꯏꯔꯒꯤ ꯏꯃꯨꯡꯒꯤ ꯃꯤꯒ ꯃꯥꯒꯤ ꯁꯦꯕꯣꯛ 3ꯒ ꯄꯨꯔꯒ ꯖꯥꯏꯔꯒꯤ ꯃꯆꯥꯅꯨꯄꯤꯅ ꯂꯩꯔꯤꯕ ꯀꯥꯗꯨꯗ ꯆꯪꯈ꯭ꯔꯦ. ꯑꯗꯨꯗ ꯆꯪꯈ꯭ꯔꯒ ꯃꯥꯅ ꯍꯥꯏ, ꯑꯉꯥꯡꯗꯨꯒꯤ ꯃꯈꯨꯠꯇꯨ ꯄꯥꯏꯅ ꯆꯤꯡꯈꯠꯂꯒ, ꯇꯥꯂꯤꯊꯥ ꯀꯨꯃꯤ, ꯏꯕꯦꯝꯃ ꯑꯩꯅ ꯅꯉꯣꯟꯗ ꯍꯥꯏꯔꯤ, ꯍꯧꯒꯠꯂꯣ ꯍꯥꯏ. ꯑꯗꯨꯏꯗꯤ ꯅꯨꯄꯤ ꯃꯆꯥꯁꯦ ꯍꯧꯒꯠꯂꯒ ꯃꯥ ꯀꯣꯏꯆꯠ ꯆꯠꯂꯦ. ꯃꯐꯝ ꯂꯩ ꯃꯤ ꯄꯨꯝꯅꯃꯛ ꯂꯣꯏꯅ ꯉꯛꯈ꯭ꯔꯦ. ꯃꯥꯁꯤ ꯆꯍꯤ 33 ꯁꯨꯔꯕꯅꯤꯅ ꯍꯤꯡꯒꯠꯂꯛꯄꯒ ꯃꯥ ꯀꯣꯏꯆꯠ ꯆꯠꯂꯤ ꯍꯥꯏꯅ ꯕꯥꯏꯕꯜꯁꯤꯗ ꯑꯩꯈꯣꯏꯅ ꯎꯕ ꯐꯪꯉꯤ. ꯄ꯭ꯔꯚꯨ ꯖꯤꯁꯨꯅ ꯑꯉꯥꯡꯗꯤ ꯁꯤꯗꯦ ꯇꯨꯝꯂꯤꯕꯅꯤ. ꯁꯤꯁꯤꯗ ꯄ꯭ꯔꯚꯨ ꯖꯤꯁꯨꯁꯦ ꯋꯥꯍꯩꯗ ꯌꯥꯝ ꯁꯥꯟꯅꯕ ꯍꯩꯕꯅꯤ. ꯋꯥꯍꯩ ꯑꯃꯅ ꯑꯔꯊ ꯇꯣꯉꯥꯟ ꯇꯣꯉꯥꯟ ꯈꯪꯍꯟꯕꯁꯨ ꯌꯥꯝ ꯍꯩ. ꯋꯥꯔꯗ ꯄ꯭ꯂꯦ ꯍꯥꯏꯅ ꯏꯪꯂꯤꯁꯇ ꯍꯥꯏ. ꯑꯩꯅ ꯍꯥꯏꯅꯤꯡꯕꯗꯨꯗꯤ ꯕꯥꯏꯕꯜ ꯁꯥꯁꯇ꯭ꯔꯁꯤꯅ ꯁꯤꯕꯁꯤ ꯇꯨꯝꯕꯅꯤ ꯍꯥꯏ. ꯃꯗꯨꯅ ꯈꯪꯍꯟꯕꯗꯤ ꯀꯩꯅꯣ ꯍꯥꯏꯕꯗ, ꯇꯨꯝꯕ ꯍꯥꯏꯁꯤꯗꯤ ꯑꯩꯈꯣꯏ ꯈꯪꯉꯤꯀꯣ, ꯍꯣꯔꯦꯟ ꯅꯨꯡꯗꯥꯡ ꯌꯧꯔꯗꯤ ꯑꯩꯈꯣꯏ ꯂꯣꯏ ꯇꯨꯝꯒꯅꯦꯕ. ꯃꯗꯨ ꯀꯩꯒꯤꯅꯣ? ꯑꯩꯈꯣꯏ ꯅꯨꯃꯤꯠ ꯆꯨꯞꯅ ꯊꯕꯛ ꯁꯨꯔꯨꯕꯒꯤ, ꯋꯥꯔꯨꯕꯒꯤ ꯄꯣꯊꯥꯔꯤꯕꯅꯤ, ꯅꯨꯡꯉꯥꯏꯅ ꯄꯣꯊꯥꯔꯤꯕꯅꯤ. ꯑꯗꯨꯒ ꯃꯊꯪꯒꯤ ꯑꯌꯨꯛꯇ ꯑꯃꯨꯛ ꯑꯅꯧꯕ ꯄꯥꯡꯒꯜꯒ ꯑꯅꯧꯕ ꯋꯥꯈꯜꯒ ꯂꯣꯏꯅꯅ ꯑꯩꯈꯣই ꯍꯧꯒꯠꯂꯛꯀꯅꯤ. ꯇꯨꯝꯕ ꯍꯥꯏꯕꯁꯤ ꯑꯃꯨꯛ ꯍꯧꯒꯠꯂꯛꯅꯕꯒꯤꯗꯃꯛ ꯇꯨꯝꯕꯅꯤ. ꯄꯨꯟꯁꯤ ꯆꯨꯞꯄ ꯇꯨꯝꯕ ꯅꯠꯇꯦ, ꯃꯇꯝ ꯈꯔꯒꯤ ꯇꯨꯝꯕꯅꯤ, ꯑꯀꯛꯅꯕ ꯃꯇꯝ ꯈꯔꯒꯤ ꯇꯨꯝꯕꯅꯤ. ꯑꯗꯨꯃꯥꯏꯅ ꯕꯥꯏꯕꯜ ꯁꯥꯁꯇ꯭ꯔꯅ ꯇꯝꯕꯤꯕꯒꯤ ꯃꯇꯨꯡ ꯏꯟꯅꯗꯤ ꯁꯤꯕ ꯍꯥꯏꯕꯁꯤ ꯃꯁꯤꯅ ꯃꯤꯑꯣꯏꯕꯒꯤ ꯑꯔꯣꯏꯕ ꯅꯠꯇꯦ. ꯅꯣꯡꯃ ꯍꯧꯒꯠꯂꯛꯀꯅꯤ, ꯃꯣꯡꯐꯝꯗꯒꯤ ꯅꯣꯡꯃ ꯍꯧꯒꯠꯂꯛꯀꯅꯤ. ꯄ꯭ꯔꯚꯨ ꯖꯤꯁꯨꯅ ꯂꯦꯡꯕꯤꯔꯛꯄ ꯃꯇꯝ, ꯑꯅꯤꯔꯛ ꯁꯨꯕ ꯑꯣꯏꯅ ꯂꯦꯡꯕꯤꯔꯛꯄ ꯃꯇꯝꯗ, ꯃꯥꯒꯤ ꯁꯦꯀꯦꯟ ꯀꯃꯤꯡꯒꯤ ꯃꯇꯝ ꯑꯗꯨꯗ ꯍꯤꯡꯗꯨꯅ ꯂꯩꯕ ꯃꯤꯁꯤꯡꯗꯤ ꯍꯤꯡꯖꯔꯦ ꯑꯗꯨꯝ ꯂꯩꯔꯦ, ꯑꯗꯨ ꯁꯤꯈ꯭ꯔꯕ ꯃꯤ ꯄꯨꯝꯅꯃꯛ ꯂꯣꯏꯅ ꯍꯧꯒꯠꯂꯛꯀꯅꯤ. ꯄ꯭ꯔꯚꯨ ꯖꯤꯁꯨꯒꯤ ꯋꯥꯌꯦꯜ ꯐꯝꯕꯩ ꯃꯃꯥꯡ ꯑꯗꯨꯗ ꯂꯣꯏꯅ ꯂꯦꯞꯇꯣꯏꯅꯤ ꯃꯣꯡꯐꯝꯗꯒꯤ ꯍꯧꯒꯠꯂꯛꯑꯒ. ꯑꯗꯨꯅ ꯄꯣꯊꯥꯔꯤꯕꯅꯤ, ꯇꯨꯝꯂꯤꯕꯅꯤ, ꯃꯁꯤꯅ ꯃꯥꯒꯤ ꯑꯔꯣꯏꯕ ꯅꯠꯇꯦ. ꯑꯃꯨꯛ ꯍꯤꯡꯒꯠꯂꯛꯈꯤꯒꯅꯤ. ꯄ꯭ꯔꯚꯨ ꯖꯤꯁꯨꯅ ꯊꯥꯖꯕꯁꯤꯡꯕꯨ ꯁꯔꯒꯗ ꯄꯨꯈꯠꯄꯤꯒꯅꯤ. ꯃꯐꯝ ꯑꯗꯨꯗ ꯂꯣꯝꯕ ꯅꯥꯏꯗꯅ ꯅꯨꯡꯉꯥꯏꯅ ꯄ꯭ꯔꯚꯨꯒꯤ ꯃꯇꯤꯛ ꯃꯒꯨꯟ ꯁꯛ ꯁꯣꯟꯗꯨꯅ ꯏꯁꯣꯔꯒꯤ ꯅꯥꯛꯇ ꯑꯩꯈꯣꯏꯒꯤ ꯄ꯭ꯔꯚꯨ ꯖꯤꯁꯨ ꯈ꯭ꯔꯤꯁꯇꯒ ꯂꯣꯏꯅꯅ ꯊꯥꯖꯕ ꯃꯌꯥꯝ ꯑꯗꯨꯒ ꯄꯨꯟꯅ ꯂꯩꯃꯤꯟꯅꯗꯣꯏꯅꯤ. ꯑꯩꯈꯣꯏꯒꯤ ꯊꯥꯖꯕ ꯏꯆꯤꯜ ꯏꯅꯥꯎ ꯁꯤꯈ꯭ꯔꯕꯁꯤꯡꯁꯨ ꯂꯣꯏꯅ ꯂꯩꯔꯝꯒꯅꯤ. ꯑꯩꯈꯣꯏ ꯂꯣꯏꯅ ꯎꯅꯔꯨꯒꯅꯤ. ꯅꯪꯁꯨ ꯂꯥꯛꯑꯕꯣꯔꯦ ꯀꯥꯏꯅ ꯍꯥꯏꯅꯗꯣꯏꯅꯤ. ꯌꯥꯝꯅ ꯑꯩꯁꯨ ꯂꯥꯛꯑꯦꯅꯦ ꯀꯥꯏꯅ ꯍꯥꯏꯗꯣꯏꯅꯤ. ꯑꯗꯨꯗꯒꯤꯅꯤ ꯏꯪꯂꯤꯁ ꯂꯣꯟꯗ ꯒ꯭ꯔꯦꯞꯖꯥꯔꯠ, ꯃꯣꯡꯐꯝꯁꯤ ꯁꯤꯃꯦꯇ꯭ꯔꯤ ꯀꯧꯏꯀꯣ. ꯁꯤꯃꯦꯇ꯭ꯔꯤ. ꯒ꯭ꯔꯤꯛ ꯂꯣꯟꯗ ꯀꯣꯏꯃꯦꯇꯦꯔꯣꯟ ꯍꯥꯏꯕꯗꯨꯗꯒꯤ ꯍꯟꯗꯣꯛꯑꯒ ꯏꯪꯂꯤꯁꯅ ꯁꯤꯃꯦꯇ꯭ꯔꯤ. ꯏꯪꯂꯤꯁꯀꯤ ꯃꯤꯁꯦ ꯁꯥꯊꯤꯈ꯭ꯔꯄꯣꯠꯅꯤ. ꯒ꯭ꯔꯤꯛꯀꯤ ꯀꯗꯥꯏꯒꯤ ꯂꯣꯟ ꯄꯨꯝꯅꯃꯛ ꯂꯣꯏꯅꯃꯛ ꯈꯔ ꯈꯔ ꯑꯣꯟꯊꯣꯛꯑꯒ ꯃꯣꯏꯒꯤ ꯂꯣꯏ ꯑꯣꯏꯈ꯭ꯔꯕꯅꯤ. ꯍꯧꯖꯤꯛꯀꯥꯟ ꯂꯥꯏꯔꯤꯛ ꯇꯝꯃꯤꯕ ꯁꯥꯏꯀꯣꯂꯣꯖꯤ, ꯖꯤꯑꯣꯂꯣꯖꯤ, ꯖꯤꯑꯣꯒ꯭ꯔꯥꯐꯤ, ꯑꯗꯨ ꯑꯗꯥ ꯍꯥꯏꯔꯤꯕ ꯃꯌꯥꯝ ꯄꯨꯝꯅꯃꯛꯁꯦ ꯂꯣꯏꯅ ꯒ꯭ꯔꯤꯛꯇꯒꯤ ꯂꯧꯕ ꯉꯥꯛꯇꯅꯤ. ꯑꯗꯨꯒ ꯃꯣꯏꯒꯤ ꯑꯣꯏꯅ ꯁꯤꯖꯤꯟꯅꯕꯅꯤ. ꯑꯗꯨꯃꯥꯏꯅ ꯀꯣꯏꯃꯦꯇꯦꯔꯣꯟ ꯍꯥꯏꯕꯗꯨꯗꯒꯤ ꯁꯤꯃꯦꯇ꯭ꯔꯤ ꯍꯥꯏꯅ ꯃꯣꯏꯅ ꯂꯧꯋꯦ. ꯇꯨꯝꯐꯝ ꯍꯥꯏꯕ. ꯀꯣꯏꯃꯦꯇꯦꯔꯣꯟ ꯍꯥꯏꯕꯒꯤ ꯑꯔꯊꯗꯤ ꯇꯨꯝꯐꯝ ꯍꯥꯏꯕ. ꯃꯣꯡꯐꯝꯁꯤꯒ ꯃꯤ ꯃꯌꯥꯝ ꯇꯨꯝꯃꯤꯕꯅꯦ ꯍꯥꯏ, ꯑꯗꯨꯒꯤ ꯋꯥꯈꯜ. ꯑꯗꯨꯅ ꯉꯁꯥꯏꯒꯤ ꯑꯉꯥꯡ ꯄ꯭ꯔꯚꯨ ꯌꯤꯁꯨꯅ ꯑꯉꯥꯡꯗꯤ ꯁꯤꯗꯦ ꯇꯨꯝꯂꯤꯕꯅꯤ ꯍꯥꯏꯕꯁꯤꯗ ꯃꯥꯕꯨꯗꯤ ꯑꯃꯨꯛ ꯍꯤꯡꯒꯠꯈ꯭ꯔꯦꯀꯣ.
ꯑꯗꯨꯕꯨ ꯁꯤꯕ ꯍꯥꯏꯕꯁꯤ ꯇꯨꯝꯕꯅꯤ ꯍꯥꯏꯕꯁꯤꯁꯨ ꯃꯁꯤꯒꯤ ꯋꯥꯔꯗ ꯄ꯭ꯂꯦꯁꯗꯒꯤ ꯑꯩꯈꯣꯏꯅ ꯈꯪꯕ ꯉꯝꯃꯤ. ꯉꯁꯤꯒꯤ ꯅꯨꯃꯤꯠ ꯑꯁꯤꯗ ꯑꯩꯈꯣꯏꯅ ꯈꯪꯃꯤꯟꯅꯕ ꯌꯥꯕ ꯑꯗꯨꯗꯤ ꯄ꯭ꯔꯚꯨ ꯖꯤꯁꯨ ꯈ꯭ꯔꯤꯁꯇꯅ ꯑꯩꯈꯣꯏꯕꯨ ꯃꯇꯝ ꯆꯨꯞꯄꯗ ꯂꯣꯏꯅꯕꯤꯔꯤ. ꯃꯥꯅ ꯑꯩꯈꯣꯏꯕꯨ ꯊꯥꯗꯣꯛꯄꯤꯗꯦ. ꯃꯇꯝ ꯆꯨꯞꯄꯗ ꯃꯥꯅ ꯀꯤꯒꯅꯨ ꯊꯥꯖꯧ ꯍꯥꯏ. ꯃꯔꯝ ꯑꯗꯨꯅ ꯑꯩꯈꯣꯏꯒꯤ ꯅꯣꯡꯃ ꯅꯣꯡꯃꯒꯤ ꯄꯨꯟꯁꯤ ꯑꯁꯤꯗ ꯑꯩꯈꯣꯏꯅ ꯀꯤꯔꯛꯂꯕ ꯃꯇꯝꯗ, ꯑꯩꯈꯣꯏꯅ ꯃꯤꯄꯥꯏꯔꯕ ꯃꯇꯝꯗ, ꯑꯅꯥ ꯑꯌꯦꯛꯀꯤ ꯃꯔꯝꯗ ꯑꯣꯏꯔꯁꯨ, ꯑꯇꯩ ꯑꯇꯩ ꯃꯔꯝꯒꯤ ꯑꯣꯏꯔꯒꯁꯨ ꯄ꯭ꯔꯚꯨ ꯖꯤꯁꯨ ꯈ꯭ꯔꯤꯁꯇ ꯑꯩꯈꯣꯏꯅ ꯍꯦꯟꯅ ꯊꯥꯖꯕꯁꯤ ꯇꯉꯥꯏ ꯐꯗꯕꯅꯤ. ꯃꯥꯅ ꯑꯩꯈꯣꯏꯕꯨ ꯑꯀꯤꯕ ꯄꯨꯝꯅꯃꯛꯇꯒꯤ ꯂꯥꯟꯊꯣꯛꯄꯤꯒꯅꯤ. ꯃꯔꯝꯗꯤ ꯃꯥꯅ ꯑꯩꯈꯣꯏꯕꯨ ꯊꯦꯝꯖꯤꯟꯕꯤꯒꯗꯕꯒꯤ, ꯏꯪꯊꯍꯟꯕꯤꯒꯗꯕꯒꯤ, ꯁꯥꯟꯇꯤ ꯄꯤꯅꯕꯤꯒꯗꯕꯒꯤ ꯃꯇꯝ ꯈꯨꯗꯤꯡꯗ ꯑꯩꯈꯣꯏꯒ ꯂꯣꯏꯅꯅ ꯂꯩꯕꯤꯔꯤꯕꯅꯤ. ꯏꯁꯣꯔꯅ ꯑꯩꯈꯣꯏ ꯃꯌꯥꯝꯒꯤꯗꯃꯛ ꯕꯣꯔ ꯄꯤꯅꯕꯤꯕ ꯑꯣꯏꯁꯅꯨ. ꯑꯥꯃꯦꯟ.